ꯃꯅꯤꯄꯨꯔ ꯇꯦꯕꯜ ꯇꯦꯅꯤꯁ ꯑꯦꯁꯣꯁꯤꯌꯦꯁꯟꯒꯤ ꯃꯤꯠꯌꯦꯡ ꯃꯈꯥꯗ ꯊꯧꯕꯥꯜ ꯗꯤꯁꯇ꯭ꯔꯤꯛ ꯇꯦꯕꯜ ꯇꯦꯅꯤꯁ ꯑꯦꯁꯣꯁꯤꯌꯦꯁꯟꯅ ꯁꯤꯟꯗꯨꯅ ꯄꯨꯟꯅ ꯗꯤꯁꯇ꯭ꯔꯤꯛ ꯇꯔꯨꯛꯇꯒꯤ ꯂꯥꯛꯄ ꯄ꯭ꯂꯦꯌꯔ 200ꯔꯣꯝ ꯍꯦꯟꯕꯅ ꯁꯔꯨꯛ ꯌꯥꯗꯨꯅ ꯀꯦꯇꯦꯒꯣꯔꯤ 18 ꯈꯥꯏꯗꯣꯛꯇꯨꯅ ꯊꯥ ꯑꯁꯤꯒꯤ 29ꯗꯒꯤ ꯊꯧꯕꯥꯜ ꯗꯤꯁꯇ꯭ꯔꯤꯛ ꯇꯦꯕꯜ ꯇꯦꯅꯤꯁ ꯑꯦꯁꯣꯁꯤꯌꯦꯁꯟꯒꯤ ꯏꯟꯗꯣꯔ ꯁ꯭ꯇꯦꯗꯤꯌꯝ ꯆꯠꯊꯔꯛꯄ State Open Rank Table Tennis Tournament 2025 ꯉꯁꯤ ꯁꯥꯟꯅꯈꯤꯕ ꯐꯥꯏꯅꯦꯜ ꯃꯦꯆꯁꯤꯡꯗ ꯑꯟꯗꯔ 11 ꯒꯔꯜꯁꯀꯤꯗ ꯏꯝꯐꯥꯜ ꯋꯦꯁꯀꯤ ꯕꯦꯟꯁꯤ ꯊꯣꯛꯆꯣꯝꯅ, ꯕꯣꯏꯁꯀꯤꯗ ꯏꯝꯐꯥꯜ ꯏꯁꯀꯤ ꯑꯊꯣꯏꯕ ꯔꯥꯖꯀꯨꯃꯥꯔꯅ, ꯑꯟꯗꯔ 13 ꯒꯔꯜꯁꯀꯤꯗ ꯏꯝꯐꯥꯜ ꯋꯦꯁꯀꯤ ꯕꯦꯟꯁꯤ ꯊꯣꯛꯆꯣꯝꯅ, ꯑꯟꯗꯔ 15 ꯁꯟꯖꯦꯟꯕꯝ ꯑꯗꯨꯒ ꯕꯣꯏꯒꯤꯗ ꯊꯧꯕꯥꯜꯒꯤ ꯍꯦꯟꯖꯤꯠ ꯁꯒꯣꯜꯁꯦꯝꯅ ꯇꯥꯏꯇꯜ ꯂꯧꯈ꯭ꯔꯦ꯫ ꯅꯕꯦꯝꯕꯔ 2 ꯐꯥꯎꯕ ꯆꯠꯊꯒꯗꯕ ꯇꯣꯔꯅꯥꯃꯦꯟ ꯑꯁꯤꯒꯤ ꯉꯁꯤ ꯐꯥꯎꯕꯗ ꯀꯦꯇꯦꯒꯣꯔꯤ ꯃꯉꯥꯒꯤ ꯐꯥꯏꯅꯦꯜ ꯃꯦꯆꯁꯤꯡ ꯁꯥꯟꯅꯈꯤꯕꯒ ꯂꯣꯏꯅꯅ ꯗꯤꯁꯇ꯭ꯔꯤꯛ ꯇꯦꯕꯜ ꯇꯦꯅꯤꯁ ꯑꯦꯁꯣꯁꯤꯌꯦꯁꯟ ꯏꯝꯐꯥꯜ ꯋꯦꯁꯅ ꯒꯣꯜ ꯃꯔꯤ, ꯕ꯭ꯔꯣꯟꯖ ꯃꯔꯤ ꯂꯧꯗꯨꯅ ꯃꯥꯡꯖꯤꯜ ꯊꯥꯅ ꯆꯠꯂꯤ꯫ ꯉꯁꯤ ꯁꯥꯟꯅꯈꯤꯕ ꯃꯦꯆꯁꯤꯡ ꯑꯗꯨꯗ DTA ꯊꯧꯕꯥꯜꯒꯤ ꯄ꯭ꯔꯦꯁꯤꯗꯦꯟꯠ ꯀꯣꯟꯁꯝ ꯃꯥꯏꯀꯦꯜ, ꯃꯅꯤꯄꯨꯔ ꯇꯦꯕꯜ ꯇꯦꯅꯤꯁ ꯑꯦꯁꯣꯁꯤꯌꯦꯁꯟ ꯍꯟꯅꯤ ꯁꯦꯀ꯭ꯔꯦꯇꯔꯤ TH Jayanta, DT Thoubal ꯄꯣꯔꯇꯣꯟ NG organising ꯀꯃꯤꯇꯤꯒꯤ ꯆꯤꯌꯔꯃꯦꯟ, 3rd IRBꯒꯤ CO Sarangthem Hemanta, MPS ꯑꯃꯁꯨꯡ ꯋꯥꯔꯀꯤꯡ ꯆꯤꯌꯔꯃꯦꯟ ꯁꯨꯔꯟ MCSꯅ ꯁꯔꯨꯛ ꯌꯥꯗꯨꯅ ꯃꯦꯗꯜ, ꯁꯥꯔꯇꯤꯐꯤꯀꯦꯠ ꯑꯃꯗꯤ ꯁꯦꯜꯒꯤ ꯃꯅꯥꯁꯤꯡ ꯌꯦꯟꯊꯣꯛꯈꯤ꯫